ꯍꯦꯜꯂꯣ ꯃꯌꯥꯝ, ꯈꯨꯔꯨꯝꯖꯔꯤ꯫ ꯉꯁꯤꯗꯤ ꯑꯩꯈꯣꯏꯁꯦꯀꯣ ꯖꯨꯗ ꯀꯣꯏꯕ ꯆꯠꯂꯨꯕꯅꯦꯕ꯫ ꯑꯗꯣ ꯖꯨꯗ ꯀꯣꯏꯕ ꯆꯠꯄꯁꯤꯗ ꯚꯤꯗꯤꯑꯣ ꯅꯝꯃꯛꯄꯅꯦꯕ ꯑꯩꯅꯁꯦꯀꯣ꯫ ꯑꯗꯣ ꯑꯩꯅ ꯑꯀꯃꯨꯛ ꯉꯁꯤꯁꯨ ꯁꯥꯎꯔꯅꯨ, ꯉꯁꯤꯁꯨ ꯑꯩꯅ ꯑꯀꯃꯨꯛ ꯚꯣꯏꯁ ꯑꯣꯚꯔ ꯑꯣꯏꯅ ꯇꯧꯔꯅꯤꯕ꯫ ꯍꯥꯏꯕꯗꯤ ꯚꯤꯗꯤꯑꯣꯗꯨ ꯑꯩꯅ ꯇꯧꯕꯨꯗꯤ ꯇꯧꯔꯦ, ꯑꯦꯟ ꯋꯥꯁꯨ ꯉꯥꯡꯕꯒꯤꯁꯨ ꯉꯥꯡꯉꯛꯑꯦꯕꯀꯣ꯫ ꯕꯠ ꯈꯪꯗꯦ, ꯑꯩꯅ ꯉꯥꯡꯕꯗꯣ ꯏꯁꯥ ꯏꯊꯟꯇ ꯇꯥꯕ ꯅꯨꯡꯉꯥꯏꯇꯕ, ꯍꯥꯏꯗꯤ ꯁꯦꯇꯤꯁꯐꯥꯏ ꯑꯣꯏꯗꯦꯀꯣ꯫ ꯀꯔꯤ ꯉꯥꯡꯉꯤꯅꯣ, ꯃꯊꯣꯡ ꯃꯔꯝ ꯅꯥꯏꯗꯕ, ꯑꯩꯅ ꯋꯥ ꯉꯥꯡꯉꯤꯉꯩꯗ ꯑꯃꯅ ꯋꯥ ꯉꯥꯡꯁꯤꯜꯂꯒ ꯃꯆꯦꯠ ꯃꯆꯥ ꯃꯆꯦꯠ ꯃꯆꯥ ꯌꯥꯝ ꯑꯣꯏꯕꯗꯣ ꯇꯧꯋꯦꯕ꯫ ꯑꯗꯨꯗꯨꯅ ꯑꯩꯅ ꯀꯩꯝꯇ ꯑꯩꯅ ꯄꯥꯝꯕ ꯍꯥꯏꯗꯣ ꯊꯣꯛꯇꯕꯒꯤꯗꯃꯛꯇ, ꯍꯥꯏꯗꯤ ꯑꯩꯅ ꯍꯥꯏꯅꯤꯡꯕ ꯀꯩꯀꯩꯗꯣ ꯑꯣꯏꯗ꯭ꯔꯕꯅꯤꯅ ꯑꯩꯁꯦ ꯑꯗꯨꯝꯗꯅ ꯁꯨꯃꯥꯏꯅ ꯁꯨꯝ ꯚꯣꯏꯁ ꯑꯣꯚꯔ ꯇꯧꯕꯁꯤꯅ ꯁꯨꯝ ꯅꯨꯡꯉꯥꯏꯔꯦ ꯍꯥꯏꯅ ꯈꯜꯂꯦꯕ꯫ ꯑꯦꯟ ꯍꯥꯏꯕꯗꯤ ꯑꯇꯣꯞꯄ ꯃꯤꯅ ꯚꯤꯗꯤꯑꯣ ꯅꯝꯕꯗ ꯈꯣꯠꯄꯗ ꯃꯣꯏꯒꯤ ꯋꯥ ꯉꯥꯡꯕ ꯀꯩꯀꯩꯗꯣ ꯁꯨꯝ ꯌꯥꯝ ꯔꯨꯜ ꯅꯥꯏꯅ ꯐꯣꯂꯣ ꯇꯧꯔꯒ ꯆꯠꯂꯒ ꯉꯥꯡꯕ ꯑꯗꯨꯃꯥꯏꯅ ꯇꯧꯋꯤ, ꯅꯨꯡꯉꯥꯏꯗꯅ ꯇꯥꯕꯗ꯫ ꯑꯩꯒꯤ ꯚꯤꯗꯤꯑꯣꯁꯤꯅ ꯑꯃ ꯍꯦꯛ ꯉꯥꯡꯉꯤꯗ ꯑꯃ ꯉꯥꯡ, ꯃꯆꯦꯠ ꯃꯆꯥ ꯃꯊꯣꯡ ꯃꯔꯝ ꯑꯃ ꯅꯥꯏꯗꯕꯤꯗꯣ ꯑꯗꯨꯃꯥꯏꯅ ꯑꯣꯏꯌꯦꯕ꯫ ꯑꯗꯨꯅ ꯑꯩ ꯁꯨꯝ ꯁꯨꯃꯥꯏꯅ ꯚꯣꯏꯁ ꯑꯣꯚꯔ ꯇꯧꯔꯒꯦ ꯍꯥꯏꯅ ꯑꯗꯨꯝ ꯇꯧꯔꯕꯅꯦꯕꯀꯣ꯫ ꯑꯗꯨꯗꯨꯅ ꯏꯐ ꯗꯣ ꯑꯩꯒꯤ ꯚꯤꯗꯤꯑꯣꯁꯦ ꯌꯦꯡꯕ ꯇꯥꯔꯒꯗꯤ ꯂꯥꯏꯛ ꯑꯦꯟ ꯁꯤꯌꯔ, ꯁꯕꯁꯀ꯭ꯔꯥꯏꯕꯁꯨ ꯇꯧꯕꯤꯔꯝꯃꯣ, ꯏꯐ ꯅꯨꯡꯁꯤꯕꯤꯔꯗꯤ ꯍꯥꯏꯕꯅꯤꯀꯣ꯫ ꯏꯐ ꯗꯦ ꯅꯨꯡꯉꯥꯏꯔꯒꯁꯨ, ꯏꯐ ꯅꯨꯡꯉꯥꯏꯇ꯭ꯔꯗꯤ ꯑꯗꯨꯝ ꯍꯥꯏꯔꯣ, ꯅꯨꯡꯉꯥꯏꯇꯦ ꯑꯗꯨꯗ ꯑꯦꯅꯤ ꯋꯥꯈꯜ ꯈꯟꯕꯗꯣ ꯑꯗꯨꯝ ꯁꯤꯌꯔ ꯇꯧꯕꯤꯔꯛꯑꯣꯀꯣ꯫ ꯑꯩꯅ ꯀꯩꯁꯨꯝꯁꯨ ꯐꯠꯇꯕ ꯈꯟꯒꯗꯧꯕ ꯅꯠꯇꯦꯕ꯫ ꯑꯗꯨꯗꯣ ꯖꯨꯗ ꯀꯩꯀꯩ ꯎꯔꯛꯏ ꯍꯥꯏꯕꯗꯣ ꯑꯩꯅ ꯉꯁꯤ ꯚꯤꯗꯤꯑꯣꯁꯤꯗ ꯍꯥꯞꯄꯛꯀꯗꯣꯏꯅꯤꯀꯣ꯫ ꯑꯦꯟ ꯒꯨꯍꯥꯇꯤꯗ ꯂꯩꯔꯗꯤ, ꯑꯁꯥꯝꯗ ꯂꯩꯔꯗꯤ ꯃꯁꯤꯗꯤ ꯁꯨꯝ ꯌꯦꯡꯐꯝ ꯊꯣꯛꯑꯦ꯫ ꯑꯗꯨꯅ ꯑꯩꯗꯤ ꯌꯥꯝ ꯌꯦꯡꯉꯦ, ꯑꯩꯗꯤ ꯃꯌꯥꯝ ꯃꯔꯛ ꯌꯦꯡꯉꯦꯕ꯫ ꯑꯗꯨ ꯑꯣꯏꯔꯒꯁꯨ ꯉꯁꯤꯗꯣ ꯑꯩꯒꯤ ꯑꯣꯐꯅꯤꯅ ꯑꯃꯨꯛ ꯆꯠꯅꯤꯡꯕ ꯑꯣꯏꯕ, ꯑꯦꯟ ꯑꯩꯅꯁꯨ ꯚꯤꯗꯤꯑꯣꯁꯦ ꯅꯝꯕꯁꯦ ꯍꯧꯔꯕꯅꯤꯅ ꯍꯥꯏꯗꯤ ꯚꯤꯗꯤꯑꯣ ꯌꯥꯝꯅ ꯅꯝꯅꯤꯡꯕꯒꯤ ꯀꯩꯅꯣꯝꯃ ꯑꯦꯛꯁꯥꯏꯇꯦꯠ ꯑꯣꯏꯕꯗꯣ ꯑꯗꯨꯃꯥꯏꯅ ꯑꯣꯏ ꯍꯥꯏꯕ꯫ ꯑꯗꯨꯗꯨꯒꯤ ꯑꯩꯅ ꯆꯠꯂꯨꯕꯅꯦꯕ ꯉꯁꯤꯗꯣ꯫ ꯑꯦꯟ ꯉꯁꯤꯗꯣ ꯅꯨꯡꯁꯨ ꯅꯨꯡꯉꯥꯏꯔꯦ꯫ ꯑꯩ ꯍꯥꯟꯅ ꯆꯠꯄꯗꯣ ꯋꯥꯗꯤ ꯋꯥꯏꯑꯦꯕ, ꯑꯗꯨ ꯑꯣꯏꯔꯁꯨ ꯑꯩꯅ ꯉꯁꯤꯁꯦ ꯅꯨꯡꯉꯥꯏꯔꯦ꯫ ꯉꯁꯤꯗꯣ ꯑꯩꯅ ꯆꯠꯄꯗꯣ ꯑꯗꯨꯝ ꯋꯔꯊ ꯏꯠ ꯑꯣꯏꯔꯦ꯫ ꯑꯗꯨ ꯌꯦꯡꯉꯨꯀꯣ ꯃꯊꯪ ꯃꯊꯪ ꯁꯨꯝ꯫ Hornbill. Hornbill, yeah. ꯈꯔ ꯈꯔ ꯃꯅꯨꯡ ꯆꯪꯉꯛꯑꯁꯤ ꯁꯤꯗ꯫ ꯑꯁꯤ ꯑꯝꯇ ꯑꯗꯨꯝ ꯇꯧꯔ ꯅꯝꯃꯣ꯫ ꯆꯣꯡꯖꯜꯂꯤꯁꯦ, ꯆꯣꯡꯉ ꯆꯣꯡꯉ ꯆꯠꯂꯤꯁꯦ꯫ ꯊꯦꯡꯒꯨꯁꯨ ꯂꯩꯔꯦ ꯆꯠꯇꯣꯏꯔꯦ꯫ ꯁꯤꯁꯨ ꯂꯩꯔꯦ, ꯉꯥꯏꯈꯣ꯫ ꯕ꯭ꯂꯨ ꯂꯣꯔꯤ꯫ ꯊꯦꯡꯒꯨ ꯅꯠꯇ꯭ꯔꯣ ꯁꯤꯕꯣ? ꯇꯔꯇꯜ ꯅꯠꯇ꯭ꯔꯣ ꯁꯤꯗꯨꯁꯦ? ꯁꯤꯗꯨ꯫ ꯍꯥꯎꯏ ꯌꯦꯡꯉꯨꯅꯦ꯫ ꯑꯇꯣꯞꯄ ꯑꯃꯨꯛ ꯌꯦꯡꯉꯨꯔꯁꯤꯀꯣ꯫ ꯀꯩꯝ ꯆꯥꯕꯒꯤ ꯄꯨꯁꯟꯕ ꯄꯤꯗꯦꯕꯀꯣ꯫ ꯄꯨꯁꯟ ꯄꯤꯗꯦ꯫ ꯃꯁꯥ ꯃꯅꯨꯡꯒꯤ ꯑꯣꯏꯕꯅꯤꯗꯣ ꯆꯥꯕ ꯌꯥꯕꯅꯦ꯫ ꯑꯩꯗꯣ ꯁꯤꯗ ꯐꯝꯃꯦ, ꯃꯣꯏꯗꯣ ꯁꯤꯗ ꯂꯩꯈꯔꯦ꯫ ꯁꯤꯗ꯫ ꯄꯦꯔꯣꯠ, ꯄꯦꯔꯣꯠ, ꯄꯦꯔꯣꯠ꯫ ꯀꯌꯥꯕꯅꯣ? ꯀꯦꯛꯇꯝ꯫ ꯋꯥꯎ꯫ ꯈꯨꯌꯥꯡꯁꯤꯗꯤ꯫ What monkey is it? Red spider monkey. Ah, it's spider only. Is that girl or boy? I don't know. ꯅꯨꯄꯥ ꯑꯣꯏꯔꯝꯅꯤ꯫ Hey, buddy. Come over this side. Hey. Come here. Come here, come here. He too scared. हाँ, ये डेंजर होगा भाई, लेकिन इसका देखने में भी देखो, just look like a villains. ঐ চনা, এইটো চাই ল। ꯌꯦꯁ꯫ ꯇꯧꯔꯤꯁꯤ ꯀꯤꯗ꯭ꯔꯣ? होने, हम होने देगा तब ना। मुझे भी वही डर। ꯆꯥꯕ ꯊꯛꯄꯒꯤ꯫ We have stay on this. It will be bad, right? We will get banned from. Hello guys, this Kavita Singh Sharma. Sharmi. Sharmi, so she do want to take a video on this place. Okay, I also click pictures. हाँ, फोटो लिया है तो। हाँ। ꯑꯧ, ꯑꯩꯁꯨ ꯅꯝꯕꯤꯌꯣ ꯅꯉꯣꯟꯗꯩ꯫ ꯐꯣꯇꯣ ꯀꯥꯞꯄꯤꯌꯣ ꯍꯥꯏ ꯅꯉꯣꯟꯗꯩ꯫ ꯏꯁ, pose. From your phone. ꯇꯧꯗ꯭ꯔꯣ, ꯄꯪꯐꯝ ꯐꯝ꯫ एकदम खींच रहा हूँ इसको, पोस्ट करने दो और। ꯐꯣꯇꯣ ꯀꯥꯞꯄꯤ ꯍꯧꯖꯤꯛ꯫ ꯂꯥꯛꯑꯃꯤꯅ ꯁꯨꯝ ꯐꯣꯇꯣ ꯑꯃꯗꯤ꯫ ꯀꯥꯔꯗꯕꯅꯦ꯫ ꯂꯤꯑꯣꯄꯥꯔꯠ꯫ ꯂꯤꯑꯣ ꯂꯩꯕꯀꯣ꯫ This is the flower. ꯑꯩꯅ ꯄꯥꯝꯖꯕ ꯂꯩ꯫ ꯄꯥꯝꯖꯕ ꯍꯥꯏꯗꯤ ꯐꯖꯗ꯭ꯔꯣ? ꯂꯩꯁꯦ ꯄꯥꯝꯃꯦꯗꯤ ꯈꯪꯗꯦꯀꯣ꯫ ꯑꯩ ꯂꯩꯒꯨꯝꯕ ꯃꯅꯥ ꯊꯦꯠꯄꯁꯦ ꯌꯥꯝ ꯄꯥꯝꯃꯦ꯫ ꯑꯅꯤꯗꯨꯅ ꯐꯣꯇꯣ ꯀꯟꯅ ꯀꯥꯞꯄꯤ꯫ ꯇꯧꯔꯤꯁꯦ ꯌꯦꯡꯉꯣ꯫ ꯄꯣꯁ꯫ ꯂꯩꯗ ꯐꯣꯀꯁ ꯆꯠꯄ꯭ꯔꯥ, ꯃꯤꯗ ꯐꯣꯀꯁ ꯆꯠꯄ꯭ꯔꯥ ꯌꯦꯡꯁꯤ꯫ ꯇꯅꯟ, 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 ꯇꯅꯟ꯫ Hey brother, उल्टा होके सो रहा है। स्मेल आता है लेकिन गंदा। नहाता नहीं है ना? पूरा स्केरी नहीं सीधी। पूरा स्केरी है ना? मतलब ये अगर ये खाने से गया सोचो। If he get out now, man. Wow. नहीं, नहीं भाई। चिल्लाओ एक बार। नहीं। वो ना एक्चुअली निकलने का मन कर रहा है, पता है? इसलिए तो इतना बड़ा पिंजरा देके रखा। ꯍꯪꯒꯠ-ꯍꯟꯗ, ꯍꯪꯒꯠ-ꯍꯟꯗ꯫ ꯑꯣꯏ꯫ ꯕꯥꯏ, ꯑꯩꯈꯣꯏ ꯆꯠꯂꯒꯦ꯫ Bye bye. Let's go. ꯐꯔꯦ, ꯐꯔꯦ꯫ ꯐꯔꯦ, ꯐꯔꯦ꯫ ꯐꯔꯦ, ꯐꯔꯦ, ꯅꯨꯡꯉꯥꯏꯅ ꯂꯩꯍꯧꯔꯣ꯫ ꯃꯊꯪ ꯑꯃꯨꯛ ꯊꯦꯡꯅꯔꯁꯤ, ꯇꯥꯃꯣ꯫ God bless you. God bless. May God bless you. Very attitude. Let's go. You are wearing Kavita's dress, right? Yeah. Now this is mine. ꯐꯖꯩ, ꯐꯖꯩ꯫ ꯋꯥꯔꯦꯕꯀꯣ꯫ ꯑꯩ ꯈꯔ, ꯍꯥꯏꯗꯤ ꯆꯤꯡ ꯃꯊꯛꯇ ꯑꯣꯏꯕꯅꯤꯅ ꯑꯩꯗꯤ ꯑꯁꯦꯡꯀꯤꯁꯨ ꯋꯥꯔꯦ, ꯑꯩꯗꯤ ꯁꯣꯔ ꯍꯣꯟꯕ ꯐꯥꯎ ꯋꯥꯔꯦ꯫ ꯑꯗꯣ ꯃꯆꯦꯠ ꯃꯆꯦꯠ ꯇꯧꯔ ꯂꯣꯏꯅ ꯌꯥꯎꯔꯛꯀꯗꯣꯏꯅꯤ꯫ 2 ꯁꯦꯀꯦꯟ, 2 ꯁꯦꯀꯦꯟꯇꯪ ꯑꯣꯏꯔꯁꯨ ꯑꯩꯅ ꯂꯣꯏ ꯍꯥꯞꯀꯗꯣꯏꯅꯤ꯫ ꯅꯣꯏꯁꯨ ꯌꯦꯡꯕꯁꯦ꯫ ꯎꯁꯨ ꯌꯦꯡꯉꯨꯅꯦ꯫ ꯇꯨ꯫ ꯃꯃꯥ ꯀꯣ? ꯃꯃꯥ? ꯆꯦꯡꯉꯣ꯫ ꯐꯖꯩꯀꯣ ꯃꯤꯗꯤ꯫ ꯍꯔꯥꯎꯖꯩꯅꯤ꯫ ꯃꯥꯅ ꯉꯁꯤ ꯕꯨꯠꯀ ꯇꯣꯡꯈꯥꯏ꯫ ꯕꯨꯠꯀ ꯌꯥꯝ ꯇꯣꯡꯈꯥꯏ ꯃꯥꯅ꯫ ꯅꯩꯈꯥꯏꯔꯦꯗꯣ꯫ ꯑꯧ꯫ ꯑꯩꯈꯣꯏꯁꯦ ꯖꯨꯗ ꯀꯩꯅꯣ ꯁꯥ ꯌꯦꯡꯕ ꯂꯥꯛꯄ꯭ꯔꯥ, ꯐꯦꯁꯟ ꯁꯣ ꯊꯣꯛ ꯂꯥꯛꯄ꯭ꯔꯥ, ꯀꯩꯁꯨꯝ ꯑꯃꯨꯛ ꯈꯪꯗ꯭ꯔꯦ꯫ ꯐꯦꯁꯟ ꯊꯣꯛꯄ ꯂꯥꯛꯏꯅꯤ, ꯃꯤꯁ ꯊꯣꯛꯇꯣꯏꯕ꯫ ꯃꯤꯁ ꯋꯥꯔꯜ ꯊꯣꯛꯇꯣꯏꯕ ꯍꯟꯗꯛꯀꯤꯗꯤ ꯃꯥꯅ꯫ ꯍꯟꯗꯛꯀꯤꯗꯤ ꯃꯥꯅ ꯊꯣꯛꯂꯛꯀꯗꯣꯏꯅꯤꯀꯣ꯫ ꯍꯥ, ꯑꯝꯇ ꯅꯣꯛꯁꯤꯜꯂꯣ ꯅꯪꯒꯤ ꯈꯨꯅꯣꯛꯇꯣ꯫ ꯅꯣꯛꯂꯣ ꯑꯝꯇ꯫ ꯁꯦ, ꯁꯦ, ꯍꯥꯎ꯫ दिखाया तो। ꯌꯥꯝ ꯆꯥꯎꯋꯤ ꯇꯨ꯫ So big, na? It's coming here, coming here, coming here. Coming here. हम दिखा देगा, रुको। ꯇꯨ꯫ ꯌꯥꯝ ꯆꯥꯎꯋꯦ, ꯌꯥꯝ ꯆꯥꯎꯋꯦ꯫ ये कितना किलो का होगा ये? कितना किलो का होगा? 3000? Oh my God. ꯌꯦꯡꯉꯨꯗꯨ, ꯀꯌꯥꯝ ꯆꯥꯎꯋꯦ꯫ यहाँ पे देखिए अंकल, हम लोग से भी वो होगा एज। ये इसका एज कितना होगा? हम लोग से भी बड़ा होगा क्या? Where? You can't see. ꯆꯥꯎꯋꯦ, ꯃꯅꯨꯡꯗ ꯁꯨꯝ ꯆꯪꯈ꯭ꯔꯦ ꯑꯗꯣ꯫ गिरेगा देखो। ꯆꯪꯈ꯭ꯔꯦ, ꯆꯪꯈ꯭ꯔꯦ, ꯆꯪꯈ꯭ꯔꯦ꯫ ꯃꯣꯠꯄꯤ ꯌꯥꯝꯅ꯫ ꯃꯣꯠꯂꯤꯗꯣ꯫ ꯇꯨ ꯇꯨ, ꯑꯗ ꯂꯩꯔꯦ, ꯑꯗ ꯂꯩꯔꯦ꯫ ꯑꯆꯧꯕ ꯑꯆꯧꯕ ꯃꯌꯥꯝ ꯑꯃ ꯂꯩꯔꯦ꯫ ꯌꯥꯝ ꯖꯨꯝ ꯇꯧꯔꯗꯤꯅꯦ ꯊꯤꯃꯜꯂꯦ꯫ ꯎꯔꯕ? ꯑꯇꯣꯞꯄ ꯑꯃꯨꯛ ꯌꯦꯡꯉꯨꯔꯁꯤꯀꯣ꯫ Yeah. Huh? Which anime do you like? Demon Slayer and Okay, I complete it. Naruto. No, I don't know. Friend of Naruto. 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 That ostrich. Ostrich. Get up, get up, much. दे, ऊपर दे। दे, दे, ऊपर दे। ꯌꯥ꯫ ꯌꯥꯝ ꯋꯥꯡꯉꯦ꯫ Jump. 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 Jump, jump. Jump. ꯀꯩꯅꯣꯝꯃ ꯇꯧꯋꯦ, ꯎꯔꯦ, ꯀꯤ ꯑꯃ ꯐꯥꯎꯋꯦ, ꯂꯥꯏꯛ, ꯃꯔꯤ ꯃꯔꯤ ꯌꯥꯝ ꯇꯥꯁꯟꯕꯁꯦ ꯍꯩꯅꯗꯕ ꯐꯥꯎꯋꯦ꯫ ꯇꯨꯗꯤ ꯆꯨꯡꯉꯦ, ꯇꯨ ꯆꯨꯡꯉꯦ꯫ ꯌꯦꯡꯉꯨꯅꯦ, ꯃꯣꯏ ꯇꯥꯁꯜꯂꯒ ꯂꯩꯕꯁꯤꯗꯤ꯫ ꯁꯤ ꯆꯤꯛꯀꯗ꯭ꯔꯥꯕ? ꯃꯤꯡꯁꯦꯟꯁꯤꯗ ꯐꯖꯅ ꯅꯥꯜꯂꯝꯃꯗꯤ ꯅꯨꯡꯉꯥꯏ, ꯑꯗꯨꯝ ꯊꯃꯣꯏꯁꯨ ꯄꯦꯟꯒꯗꯕꯅꯤ꯫ ꯊꯨꯋꯥꯗ ꯖꯕ꯭ꯔꯥ ꯇꯨꯕ꯭ꯔꯥ ꯇꯧꯔꯒ ꯂꯩꯔꯤꯁꯦ ꯌꯦꯡꯉꯨꯅꯦ꯫ ꯃꯌꯥꯝ ꯑꯃ ꯇꯥꯁꯜꯂꯒ ꯃꯣꯏꯁꯦ ꯃꯆꯥꯁꯨ ꯄꯣꯛ ꯃꯥꯜꯂꯦꯀꯣ ꯑꯗꯨꯝ ꯁ꯭ꯋꯥꯏꯗ꯫ ꯑꯩ ꯈꯪꯗꯦ, then ꯑꯃ ꯊꯤꯛꯂꯒ꯫ ꯌꯥꯝ ꯁꯥꯟꯇꯤꯗ ꯂꯩꯌꯦꯅꯦ, ꯂꯤꯟꯒꯤ ꯂꯤꯟ ꯉꯥꯛꯇꯅꯦ꯫ ꯑꯗꯩ ꯌꯥꯝ ꯁꯥꯎꯅꯤꯡꯉꯦ ꯐꯖꯅ ꯀ꯭ꯂꯤꯌꯥꯔ ꯑꯣꯏꯗꯕꯁꯦ꯫ Bro, there is no python on. So, well, ꯂꯤꯟ ꯃꯥꯟꯕ ꯂꯤꯟ, ꯂꯤꯟ꯫ ꯌꯥꯝ ꯈꯠꯄ ꯃꯥꯜꯂꯦ ꯑꯩꯁꯦ, ꯁꯨꯃꯥꯏꯅ ꯇꯧꯔ ꯆꯩ ꯆꯥꯕ꯭ꯔꯥ ꯈꯪꯗꯦ꯫ ꯏꯇꯅꯥ ꯕꯔꯥ ꯄꯦꯔ ꯏꯇꯅꯥ꯫ ꯑꯧ, ꯑꯧ꯫ ꯆꯥꯎꯕꯅ꯫ It's too huge. बस तेरा साथ हो। ꯂꯥꯎꯋꯦ, ꯂꯥꯎꯋꯦ꯫ पिक्चर लेता है, हाँ। हाँ, पिक्चर लेता है। अच्छा भाई। Okay, the great Nikam. Okay. Do you want to say something? Okay. Yeah, this is for kids. Let's go, let's go, let's go. हो गया, हो गया, हो गया. Bye bye. ꯚꯤꯗꯤꯑꯣꯁꯨ ꯂꯣꯏꯁꯤꯟꯖꯔꯒꯦ꯫ ꯑꯩꯈꯣꯏ ꯀꯣꯏꯕ ꯂꯣꯏꯔꯦ, ꯊꯣꯛꯂꯛꯑꯦ꯫ ꯅꯨꯡꯉꯥꯏꯔꯗꯤ ꯂꯥꯏꯛ, ꯁꯤꯌꯔ ꯑꯦꯟ ꯁꯕꯁꯀ꯭ꯔꯥꯏꯕ ꯇꯧꯕꯤꯔꯣ ꯃꯣꯏꯒꯤ ꯆꯦꯅꯦꯜꯗ꯫ ꯑꯦꯟ ꯑꯩ ꯃꯊꯪꯁꯨ ꯅꯨꯡꯉꯥꯏꯕ ꯅꯨꯡꯉꯥꯏꯕ ꯚꯤꯗꯤꯑꯣ ꯊꯥꯡꯒꯠꯂꯛꯀꯗꯣꯏꯅꯤꯀꯣ꯫ And thank you for watching. Bye bye.